ꯂꯧꯃꯤꯁꯤꯡꯗ ꯍꯥꯔ ꯋꯥꯠꯇꯅ ꯄꯤꯅꯕ ꯃꯔꯥꯡ ꯀꯥꯏꯅ ꯂꯩꯔꯤ꯫ ꯃꯔꯝ ꯆꯥꯅ ꯀꯥꯡꯂꯣꯟ ꯆꯨꯝꯅ ꯂꯧꯃꯤꯁꯤꯡꯗ ꯍꯥꯔ ꯐꯪꯍꯟꯒꯅꯤ ꯍꯥꯏꯅ ꯑꯦꯒ꯭ꯔꯤꯀꯜꯆꯔ ꯃꯤꯅꯤꯁꯇꯔ ꯊꯣꯉꯥꯝ ꯕꯤꯁ꯭ꯋꯖꯤꯠꯅ ꯐꯣꯡꯗꯣꯛꯈ꯭ꯔꯦ꯫ ꯋꯥꯐꯝ ꯑꯁꯤ ꯉꯁꯤ ꯄꯥꯡꯊꯣꯛꯈꯤꯕ ꯗꯤꯁꯇ꯭ꯔꯤꯛ ꯑꯦꯒ꯭ꯔꯤꯀꯜꯆꯔ ꯐꯦꯌꯔ ꯑꯃ ꯁꯔꯨꯛ ꯌꯥꯕ ꯂꯥꯛꯄꯗ ꯏꯝꯄꯦꯛ ꯅ꯭ꯌꯨꯁꯇ ꯐꯣꯡꯗꯣꯛꯂꯝꯈꯤꯕꯅꯤ꯫ ꯅꯥꯀꯜ ꯑꯃꯔꯣꯝꯗ ꯄꯇꯥ ꯄꯥꯏꯗꯕ ꯂꯧꯃꯤꯁꯤꯡꯗꯁꯨ ꯅꯤꯡꯊꯤꯅ ꯚꯦꯔꯤꯐꯥꯏ ꯇꯧꯔꯒ ꯍꯥꯔ ꯐꯪꯍꯟꯒꯅꯤ ꯍꯥꯏꯕꯒꯤ ꯊꯥꯖꯕꯁꯨ ꯃꯤꯅꯤꯁꯇꯔ ꯕꯤꯁ꯭ꯋꯖꯤꯠꯅ ꯄꯤꯈꯤ꯫ ꯗꯤꯁꯇ꯭ꯔꯤꯛ ꯑꯦꯒ꯭ꯔꯤꯀꯜꯆꯔ ꯑꯣꯐꯤꯁ ꯑꯃꯗꯤ ꯑꯦꯒ꯭ꯔꯤꯀꯜꯆꯔꯦꯜ ꯇꯦꯛꯅꯣꯂꯣꯖꯤ ꯃꯦꯅꯦꯖꯃꯦꯟꯠ ꯑꯦꯖꯦꯟꯁꯤ, ꯑꯥꯠꯃꯥꯒ ꯈꯨꯠꯁꯝꯅꯔꯒ Fertilizer Management for Sustainable Agriculture ꯍꯥꯏꯕ ꯍꯤꯔꯝ ꯑꯁꯤꯗ ꯌꯨꯝꯐꯝ ꯑꯣꯏꯗꯨꯅ ꯄꯥꯡꯊꯣꯛꯈꯤꯕ ꯗꯤꯁꯇ꯭ꯔꯤꯛ ꯑꯦꯒ꯭ꯔꯤꯀꯜꯆꯔꯦꯜ ꯐꯦꯌꯔ ꯑꯗꯨ ꯂꯝꯐꯦꯜꯗ ꯂꯩꯕ ꯁ꯭ꯇꯦꯠ ꯃꯦꯀꯥꯅꯥꯏꯖ꯭ꯗ ꯐꯥꯔꯝ ꯀꯝꯄ꯭ꯂꯦꯛꯁꯇ ꯄꯥꯡꯊꯣꯛꯈꯤꯕꯅꯤ꯫ ꯊꯧꯔꯝ ꯑꯗꯨꯒ ꯃꯔꯤ ꯂꯩꯅꯅ ꯈꯟꯒꯠꯂꯕ ꯐꯥꯔꯃꯔꯁ ꯒ꯭ꯔꯨꯞ 13ꯗ ꯇꯣꯉꯥꯟ ꯇꯣꯉꯥꯟꯕ ꯍꯤꯔꯝꯁꯤꯡꯗ ꯌꯨꯝꯐꯝ ꯑꯣꯏꯕ ꯑꯦꯋꯥꯔꯗꯁꯨ ꯌꯦꯟꯊꯣꯛꯈꯤ꯫ ꯇꯥꯃꯣ, ꯃꯔꯨ ꯑꯣꯏꯅ ꯍꯧꯖꯤꯛꯁꯦ ꯑꯩꯈꯣꯏꯒꯤ ꯂꯧ ꯎꯕꯒꯤ ꯃꯇꯝꯁꯨ ꯌꯧꯁꯤꯜꯂꯛꯄꯅꯤꯅ ꯍꯥꯔꯁꯦ ꯃꯃꯥꯡꯒꯤ ꯆꯍꯤꯗ ꯊꯣꯛꯈꯤꯕ ꯄ꯭ꯔꯣꯕ꯭ꯂꯦꯝꯗꯨ ꯊꯣꯛꯇꯅꯕ ꯍꯣꯠꯅꯒꯅꯤ ꯍꯥꯏꯕꯒꯤ ꯋꯥꯐꯝꯁꯤ ꯊꯝꯕꯤꯔꯦ꯫ ꯍꯧꯖꯤꯛ ꯁ꯭ꯇꯣꯛꯇ ꯀꯌꯥꯝ ꯂꯩꯔꯤꯕꯒꯦ, ꯄꯤꯕꯒꯤ ꯃꯑꯣꯡꯁꯤ ꯀꯃꯥꯏꯅ ꯄꯤꯒꯗꯧꯔꯤꯕꯒꯦ? ꯑꯩꯈꯣꯏ ꯏꯟ ꯐꯦꯛ ꯁ꯭ꯇꯣꯛꯇ ꯂꯩꯕꯁꯤ ꯏꯟ ꯇꯔꯝ ꯑꯣꯐ the ꯂꯥꯛ ꯂꯩꯌꯦꯅ, ꯑꯗꯨꯕꯨ ꯑꯩ ꯑꯦꯛꯆꯨꯋꯦꯜ ꯍꯥꯏꯕꯁꯤ ꯑꯩꯉꯣꯟꯗ ꯍꯥꯏꯔꯔꯣꯏꯒꯦ, ꯕꯤꯀꯣꯖ ꯑꯩꯈꯣꯏꯅ ꯀꯟꯐꯤꯗꯦꯟꯁꯤꯌꯦꯜ ꯈꯔ ꯉꯥꯛꯇ꯭ꯔꯒꯗꯤ ꯑꯩꯈꯣꯏ ꯍꯥꯔ ꯄꯤꯌꯨ, ꯍꯥꯔ ꯄꯤꯌꯨ ꯍꯥꯏꯕꯒꯤ ꯄꯣꯠꯁꯤ ꯗꯤꯃꯥꯟꯁꯦ ꯑꯁꯨꯛꯀꯤ ꯃꯇꯤꯛ ꯍꯦꯟꯒꯠꯂꯛꯀꯅꯤ ꯍꯥꯏꯅ ꯑꯩꯈꯣꯏꯅ ꯀꯟꯇ꯭ꯔꯣꯜ ꯇꯧꯅꯅꯕ ꯑꯩꯈꯣꯏꯅ ꯃꯁꯤꯃ ꯁꯥꯏꯂꯦꯟ ꯊꯝꯃꯒꯦ, ꯑꯟꯗꯔꯁꯇꯨꯗꯇ ꯊꯝꯖꯔꯒꯦꯅ ꯑꯗꯨꯝ ꯊꯝꯖꯒꯦ꯫ ꯑꯗꯨꯅ ꯗꯤꯁꯇ꯭ꯔꯤꯛꯀꯤ ꯑꯦꯒ꯭ꯔꯤꯀꯜꯆꯔ ꯑꯣꯐꯤꯁꯥꯔꯁꯤꯡꯁꯤꯗ ꯑꯩꯈꯣꯏꯅ ꯗꯤꯁꯇ꯭ꯔꯤꯛꯇ ꯊꯥꯔꯦ ꯍꯥꯏꯔꯀꯥꯟꯗ ꯁꯔꯚꯦ ꯇꯧꯍꯜꯂꯤ꯫ ꯃꯔꯝꯗꯤ ꯀꯔꯥꯏꯗ ꯂꯧ ꯍꯦꯟꯅ ꯎꯏ? ꯕꯤꯀꯣꯖ ꯃꯔꯝꯗꯤ ꯑꯩꯈꯣꯏꯅ ꯃꯁꯤ ꯄꯣꯂꯤꯇꯤꯀꯦꯜ ꯑꯦꯂꯣꯀꯦꯁꯟ ꯌꯥꯗꯦ ꯍꯥꯔꯗ꯫ ꯃꯁꯤ ꯐꯥꯔꯃꯔꯒꯤ ꯑꯣꯏꯕ, ꯀꯩꯅꯣ, ꯄꯤꯌꯣꯔꯂꯤ ꯐꯥꯔꯃꯔꯁꯤꯡꯒꯤ ꯑꯣꯏꯕ ꯄꯣꯠ ꯑꯃ ꯑꯣꯏꯕꯅꯤꯅ, ꯃꯥꯒꯤ ꯂꯩꯔꯤꯕ ꯀꯟꯁꯔꯟ MLAꯁꯤꯡꯅ ꯏꯔꯛꯄꯁꯨ ꯑꯩꯈꯣꯏ ꯂꯣꯏꯅꯃꯛ ꯂꯧꯁꯜꯂꯦ, ꯔꯤꯁꯤꯞ ꯇꯧꯔꯦ꯫ ꯑꯗꯩ ꯐꯥꯔꯃꯔꯁꯤꯡꯅ ꯏꯔꯛꯄꯁꯨ ꯂꯧꯔꯦ, ꯑꯗꯨꯒ ꯇꯣꯉꯥꯟ ꯇꯣꯉꯥꯟꯕ ꯒ꯭ꯔꯨꯞ, ꯑꯗꯨꯒ CSOꯒꯤ ꯇꯣꯉꯥꯟ ꯇꯣꯉꯥꯟꯕ ꯂꯩꯔꯛꯄꯁꯤꯅ ꯑꯩꯈꯣꯏꯅ ꯂꯣꯏꯅꯃꯛ ꯂꯧꯁꯜꯂꯦ ꯍꯥꯏꯔꯀꯥꯟꯗ, ꯍꯥꯏꯔꯤꯕ ꯄꯣꯠꯁꯤꯡꯁꯤ ꯄꯨꯝꯅꯃꯛ ꯑꯣꯏꯅ ꯑꯃꯅ ꯏꯔꯛꯄꯁꯨ, ꯑꯃꯅ ꯏꯔꯛꯄꯁꯨ, ꯔꯤꯀꯃꯦꯟ ꯇꯧꯔꯛꯄꯁꯨ ꯑꯩꯈꯣꯏꯅ ꯚꯦꯔꯤꯐꯤꯀꯦꯁꯟ ꯆꯠꯂꯦ ꯍꯥꯏꯔꯀꯥꯟꯗ, ꯑꯩꯈꯣꯏꯗ on the basis of the verification reportꯇꯨꯗ ꯑꯩꯈꯣꯏꯅ ꯑꯩꯈꯣꯏꯒꯤ ꯍꯥꯔꯁꯦ ꯄꯤꯅꯅꯕꯒꯤ ꯄꯣꯠ ꯂꯥꯛꯄꯅꯤ꯫ ꯑꯩꯈꯣꯏ ꯅꯍꯥꯟ ꯐꯥꯔꯃꯔꯁ ꯃꯤꯠ ꯇꯧꯕ ꯅꯨꯃꯤꯠꯇꯁꯨ ꯐꯥꯔꯃꯔ ꯈꯔꯅ, ꯃꯌꯥꯝꯁꯨ ꯇꯥꯕꯤꯔꯝꯒꯅꯤ ꯃꯦꯗꯤꯌꯥꯒꯤ, ꯍꯥꯔ ꯐꯪꯗꯦ ꯍꯥꯏꯕꯗꯨ ꯈꯨꯗꯛꯇ ꯏꯚꯤꯅꯤꯡꯗ ꯍꯥꯔ ꯄꯤꯕ ꯆꯠꯂꯦ ꯑꯩꯈꯣꯏ꯫ ꯍꯥꯔꯒꯤ ꯃꯇꯥꯡꯁꯦ, ꯄꯇꯥ ꯄꯥꯏꯗꯕ ꯂꯧꯃꯤ ꯃꯌꯥꯝ ꯂꯩꯕꯁꯦ, ꯃꯁꯤꯒꯤ ꯃꯇꯥꯡꯗꯗꯤ ꯀꯔꯝ ꯀꯔꯝꯕ ꯁ꯭ꯇꯦꯞꯁ? ꯑꯩꯈꯣꯏ ꯄꯇꯥ ꯄꯥꯏꯗ꯭ꯔꯦꯅ ꯐꯥꯔꯃꯔ ꯑꯃꯅ ꯂꯧ ꯋꯥꯅ ꯎꯔꯒ ꯄꯇꯥ ꯄꯤꯔꯣꯏꯗꯕꯒꯤ ꯂꯩꯇꯦ꯫ ꯃꯗꯨ ꯃꯥꯒꯤ ꯍꯛ ꯃꯠꯄ ꯀꯧꯏ꯫ ꯑꯗꯨꯅ ꯐꯥꯔꯃꯔꯗꯨꯅꯕꯨ ꯉꯁꯤ ꯇꯣꯜ ꯐ꯭ꯔꯤ ꯂꯥꯎꯊꯣꯛꯏꯕ ꯄꯣꯠꯇꯨꯗ ꯅꯠꯇ꯭ꯔꯒ ꯑꯦꯒ꯭ꯔꯤꯀꯜꯆꯔꯒꯤ DAO ꯅꯠꯇ꯭ꯔꯒ ꯍꯦꯗ ꯑꯣꯐꯤꯁꯇ ꯂꯥꯛꯑꯀꯥꯟꯗ ꯑꯩ ꯂꯧ ꯎꯖꯩꯅ ꯍꯥꯏꯔꯕ ꯃꯐꯝꯗꯨ ꯆꯦꯛ ꯇꯧꯔꯀꯥꯟꯗ ꯑꯩꯈꯣꯏꯅ ꯍꯥꯔ ꯄꯤꯕꯁꯦ ꯄꯤꯁꯨ ꯄꯤꯈ꯭ꯔꯦ, ꯄꯤꯁꯨ ꯄꯤꯒꯅꯤꯅ ꯑꯩ ꯏꯔꯥꯏ ꯂꯥꯏꯅ ꯑꯗꯨꯝ ꯊꯝꯖꯒꯦ ꯁꯨꯃꯥꯏꯅ꯫